ꯂꯈꯤꯄꯨꯔ ꯑꯣꯟꯂꯥꯏꯟꯅ ꯄꯨꯊꯣꯛꯆꯕ ꯃꯦꯒꯤ ꯇꯥꯡ 17, ꯂꯩꯕꯥꯛꯄꯣꯛꯄ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯏꯁꯤꯡ ꯏꯆꯥꯎꯒꯤ ꯈꯨꯗꯣꯡꯆꯥꯕ ꯂꯧꯔꯒ ꯄꯣꯠ ꯆꯩꯒꯤ ꯃꯃꯜ ꯍꯦꯟꯅ ꯌꯣꯟꯕ ꯊꯦꯡꯅꯔꯕꯗꯤ ꯑꯀꯟꯕ ꯊꯕꯛ ꯂꯧꯈꯠꯀꯅꯤ ꯍꯥꯏꯅ ꯀꯁꯥꯔꯒꯤ DCꯅ ꯆꯦꯛꯁꯤꯟꯋꯥ ꯐꯣꯡꯗꯣꯛꯈ꯭ꯔꯦ꯫ MPFꯀꯤ ꯑꯍꯥꯟꯕ ꯆꯍꯤ ꯀꯣꯃꯣꯟ ꯃꯤꯐꯝ ꯕꯤꯅꯥꯀꯥꯟꯗꯤꯒꯤ ꯁꯥꯎꯊ ꯕꯔꯥꯛ ꯍꯣꯜꯗ ꯃꯄꯨꯡ ꯐꯥꯅ ꯄꯥꯡꯊꯣꯛꯈ꯭ꯔꯦ꯫ ꯑꯁꯥꯝꯒꯤ ꯇꯣꯉꯥꯟ ꯇꯣꯉꯥꯟꯕ ꯃꯐꯝꯗ ꯏꯕꯨꯙꯧ ꯄꯥꯈꯪꯕ ꯆꯦꯡ ꯍꯣꯡꯕꯒꯤ ꯊꯧꯔꯝ ꯄꯥꯡꯊꯣꯛꯈ꯭ꯔꯦ꯫ ꯖꯤꯔꯤꯕꯥꯝ ꯗꯤꯁꯇ꯭ꯔꯤꯛꯀꯤ ꯃꯐꯝ ꯀꯌꯥꯗ ꯏꯁꯤꯡꯒꯤ ꯏꯃꯥꯏ ꯂꯦꯞꯇꯅ ꯍꯦꯟꯒꯠꯂꯛꯂꯤ꯫ ꯃꯂꯌꯥ ꯃꯣꯏꯔꯥꯡꯊꯦꯝꯅ ꯏꯕ ꯁꯩꯔꯦꯡꯒꯤ ꯂꯥꯏꯔꯤꯛ ꯅꯪꯒꯤ ꯆꯤꯟꯕꯥꯟꯒꯤ ꯃꯆꯨꯅ ꯐꯣꯡꯈ꯭ꯔꯦ꯫ ꯑꯃꯁꯨꯡ ꯗꯥꯛꯇꯔ ꯃꯅꯤꯛ ꯁꯥꯍꯥꯅ ꯇ꯭ꯔꯤꯄꯨꯔꯥꯒꯤ CM ꯑꯣꯏꯅ ꯋꯥꯁꯛ ꯂꯧꯈ꯭ꯔꯕ ꯃꯇꯨꯡ ꯑꯇꯩ ꯃꯟꯇ꯭ꯔꯤ 11 ꯉꯔꯥꯡ ꯋꯥꯁꯛ ꯂꯧꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯏꯁꯤꯡ ꯏꯆꯥꯎꯒꯤ ꯈꯨꯗꯣꯡꯆꯥꯕ ꯂꯧꯔꯒ ꯄꯣꯠ ꯆꯩꯒꯤ ꯃꯃꯜ ꯍꯦꯟꯅ ꯌꯣꯟꯕ ꯊꯦꯡꯅꯔꯕꯗꯤ ꯈꯨꯗꯛꯇ ꯗꯨꯀꯥꯟ ꯁꯤꯜ ꯇꯧꯒꯅꯤ ꯍꯥꯏꯅ ꯉꯔꯥꯡ ꯀꯁꯥꯔ ꯖꯤꯂꯥꯒꯤ DC ꯀꯤꯔꯇꯤ ꯖꯣꯂꯤꯅ ꯍꯥꯏꯈ꯭ꯔꯦ꯫ ꯃꯍꯥꯛꯅ ꯍꯥꯏ, ꯀꯁꯥꯔ ꯖꯤꯂꯥꯗ ꯍꯟꯗꯛꯀꯤ ꯏꯆꯥꯎ ꯑꯁꯤꯗ ꯆꯥꯎꯔꯥꯛꯅ ꯃꯤꯑꯣꯏ 40,000ꯗꯒꯤꯅ 45 ꯔꯣꯝ ꯑꯋꯥꯕ ꯃꯥꯌꯣꯛꯅꯔꯤ꯫ ꯃꯐꯝ ꯃꯐꯝꯗ ꯔꯤꯂꯤꯐ ꯀꯦꯝꯞ ꯍꯥꯡꯗꯨꯅ ꯊꯝꯂꯦ꯫ ꯏꯆꯥꯎꯅ ꯃꯔꯝ ꯑꯣꯏꯔꯒ ꯂꯝꯕꯤꯗ ꯄꯟꯗꯨꯅ ꯂꯩꯕ ꯃꯤꯑꯣꯏ 109 ꯅꯣꯡꯊꯛ ꯂꯥꯟꯃꯤꯅ ꯀꯟꯗꯨꯅ ꯄꯨꯊꯣꯔꯛꯈ꯭ꯔꯦ꯫ ꯃꯈꯥ ꯇꯥꯅ ꯉꯁꯤꯁꯨ ꯃꯤ ꯀꯟꯕꯒꯤ ꯊꯕꯛ ꯆꯠꯊꯒꯅꯤ ꯍꯥꯏꯈꯤ꯫ ꯃꯍꯥꯛꯅ ꯍꯥꯏ, ꯍꯧꯖꯤꯛꯀꯤ ꯃꯇꯝ ꯑꯁꯤꯗ ꯇꯉꯥꯏ ꯐꯗꯕ ꯅꯠꯇꯅ ꯖꯤꯂꯥꯒꯤ ꯃꯄꯥꯟꯗ ꯆꯠꯊꯣꯛꯇꯅꯕ DCꯅ ꯃꯤꯌꯥꯝꯗ ꯄꯥꯎꯃꯦꯟꯈꯤ꯫ ꯂꯣꯏꯅꯅ ꯏꯆꯥꯎꯒꯤ ꯃꯇꯝ ꯑꯁꯤꯗ ꯆꯦꯛꯁꯤꯟꯅ ꯂꯩꯅꯕ ꯍꯥꯏꯈꯤ꯫ उसके वजह से हमारा नॉर्दर्न बोरखोला एरिया काफ़ी फ्लडेड हो चुका है। हाई अराउंड 5, 5.5, 6 फीट वाटर आ रहा है, तो काफ़ी लोग डिस्प्लेस हुए हैं। Rough estimate has come to around 40,000-45,000 people affected in where, but हमने अराउंड 113 कैंप्स खोले हैं। It is ongoing process, और भी खोलेंगे। मैं पब्लिक से भी यही रिक्वेस्ट करती हूँ कि please try and avoid travel at this point of time. दोनों रोड्स अफेक्टेड हुए हैं, one on the Meghalaya side and एक ये जो हमारा NC hills वाला रास्ता भी अभी थोड़ा प्रॉब्लम में है, एंड ट्रेन ट्रैक तो आप देखे ही हैं। अभी के लिए ट्रैवल अवॉइड कीजिएगा। The other request is, मैं अभी भी देख रही हूँ बच्चे पानी में फिशिंग करना चाह रहे हैं, you know, ये सब कर रहे हैं। इलेक्ट्रिक लाइन अगर कोई रॉ मिलता है तो एक्सीडेंट अननेसेसरली हो जाता है। किसी को ढूंढने गए हैं, फिर वापस न्यूज़ आता है कि ड्राउनिंग हुआ है। तो रिक्वेस्ट करती हूँ, प्रिकॉशंस लीजिएगा। हम सब दिन रात काम कर रहे हैं आप ही के सर्विस में, कोऑपरेशन चाहिए। प्लीज़ रूमर स्प्रेड मत कीजिएगा। पानी का सीज़न है, नेचुरली डिजीज़ आएंगे, रैश या ये या वो, उसका भी आप प्रिकॉशन लेते रहिएगा। हमारे तरफ से जो भी सपोर्ट है आपको फुल। बट बंगाल स्टॉक जो है हमारे पास इनफ है। हमारे नेक्स्ट वीक का हमने जो स्टॉक टेकिंग किया है, we have no problem. Now we are catching hold कि जो भी अननेसेसरी हाइक करेंगे उनका शॉप हम बंद कर देंगे अंडर एस्मा। ꯃꯅꯤꯄꯨꯔꯤ ꯄꯤꯄꯜꯁ ꯐ꯭ꯔꯟꯠ, MPFꯀꯤ ꯑꯍꯥꯟꯕ ꯆꯍꯤ ꯀꯨꯝꯑꯣꯟ ꯃꯤꯐꯝ ꯕꯤꯅꯥꯀꯥꯟꯗꯤ ꯄꯥꯔꯠ 2ꯗ ꯂꯩꯕ ꯁꯥꯎꯊ ꯕꯣꯔꯥꯛ ꯔꯨꯔꯦꯜ ꯗꯤꯕꯂꯞꯃꯦꯟꯠ ꯑꯦꯖꯦꯟꯁꯤꯒꯤ ꯍꯣꯜꯗ ꯉꯔꯥꯡ ꯃꯦꯒꯤ ꯇꯥꯡ 16, ꯅꯤꯡꯊꯧꯀꯥꯕ ꯅꯨꯃꯤꯠ ꯑꯌꯨꯛꯀꯤ ꯄꯨꯡ 10 ꯇꯥꯕꯗꯒꯤ ꯅꯣꯡꯃ ꯆꯨꯞꯅ ꯃꯄꯨꯡ ꯐꯥꯅ ꯄꯥꯡꯊꯣꯛꯈ꯭ꯔꯦ꯫ MPF central ꯀꯃꯤꯇꯤꯒꯤ ꯄ꯭ꯔꯁꯤꯗꯦꯟꯠ ꯌꯦꯡꯈꯣꯝ ꯎꯄꯦꯟꯗ꯭ꯔꯅ ꯃꯤꯐꯝ ꯃꯄꯨ ꯑꯣꯏꯗꯨꯅ ꯄꯥꯡꯊꯣꯛꯈꯤꯕ ꯊꯧꯔꯝꯗ ꯂꯈꯤꯄꯨꯔꯒꯤ MLA ꯀꯧꯁꯤꯛ ꯔꯥꯏꯅ ꯆꯤꯐ ꯒꯦꯁ꯭ꯠ, ꯑꯦꯖꯨꯀꯦꯁꯅꯤꯁ꯭ꯠ S ꯃꯣꯍꯤꯕꯨꯔ ꯔꯍꯃꯥꯟ ꯑꯃꯗꯤ MPF Lakhipur district ꯀꯃꯤꯇꯤꯒꯤ president retired major PH ꯃꯅꯤꯙꯣꯟꯅ guest of honour ꯑꯣꯏꯕꯤꯈꯤ꯫ ꯊꯧꯔꯝꯒꯤ ꯍꯧꯒꯠꯂꯛꯄꯗ MPF Lakhipur district ꯀꯃꯤꯇꯤꯒꯤ ꯑꯦꯗꯚꯥꯏꯖꯔ ꯈꯥꯏꯗꯦꯝ ꯀꯥꯟꯇꯅ welcome address ꯑꯃꯗꯤ ꯀꯤꯅꯣꯠ ꯑꯦꯗ꯭ꯔꯦꯁ ꯄꯤꯕꯤꯈꯤ꯫ ꯃꯊꯪꯗ MLA ꯀꯧꯁꯤꯛ ꯔꯥꯏꯅ MPFꯅ ꯄꯨꯊꯣꯛꯄ ꯕꯨꯂꯦꯇꯤꯟ ꯑꯃꯁꯨ ꯃꯥꯏꯈꯨꯝ ꯍꯥꯡꯗꯣꯛꯄꯤꯈꯤ꯫ ꯃꯤꯐꯝ ꯑꯁꯤꯒ ꯃꯔꯤ ꯂꯩꯅꯅ MPF Hailakandi district ꯀꯃꯤꯇꯤꯒꯤ ꯚꯥꯏꯁ ꯄ꯭ꯔꯁꯤꯗꯦꯟꯠ ꯁꯤꯅꯥꯝ ꯇꯣꯄꯣꯟ, ꯀꯁꯥꯔ ꯗꯤꯁꯇ꯭ꯔꯤꯛ ꯀꯃꯤꯇꯤꯒꯤ VP doctor ꯌꯦꯟꯗ꯭ꯔꯦꯝꯕꯝ ꯀꯨꯟꯖꯂꯥꯜ, ꯁꯣꯅꯥꯏ ꯗꯤꯁꯇ꯭ꯔꯤꯛ ꯀꯃꯤꯇꯤꯒꯤ ꯄ꯭ꯔꯁꯤꯗꯦꯟꯠ ꯂꯥꯏꯁ꯭ꯔꯝ ꯕꯤꯃꯣꯜ, ꯂꯈꯤꯄꯨꯔ ꯗꯤꯁꯇ꯭ꯔꯤꯛ ꯀꯃꯤꯇꯤꯒꯤ ꯑꯦꯗꯚꯥꯏꯖꯔ Y ꯅꯗꯤꯌꯥꯆꯥꯟ, ꯃꯥꯏꯐꯥꯒꯤ ꯄ꯭ꯔꯁꯤꯗꯦꯟꯠ TH ꯕ꯭ꯔꯣꯖꯦꯟ, ꯏꯃꯥ ꯁꯅꯥꯊꯣꯏ, ꯃꯩꯔꯥ ꯄꯥꯏꯕꯤꯒꯤ ꯏꯃꯥ K Aruna, ꯑꯥꯝꯁꯨꯒꯤ ꯑꯦꯗꯚꯥꯏꯖꯔ S ꯀꯣꯃꯂꯥꯀꯥꯟꯇ, United clubs organisation ꯂꯈꯤꯄꯨꯔꯒꯤ general secretary N ꯅꯟꯗꯃꯣꯍꯟ, ꯃꯅꯤꯄꯨꯔꯤ ꯃꯨꯁꯂꯤꯝ ꯃꯩꯔꯥ ꯄꯥꯏꯕꯤꯒꯤ ꯄ꯭ꯔꯁꯤꯗꯦꯟꯠ ꯖꯨꯕꯦꯗꯥ ꯕꯦꯒꯝ, MPF central ꯀꯃꯤꯇꯤꯒꯤ adviser doctor PH ꯕꯤꯔꯃꯅꯤ, ꯎꯃꯥꯒꯤ adviser NG Niranjan, MPF central ꯀꯃꯤꯇꯤꯒꯤ vice ꯄ꯭ꯔꯁꯤꯗꯦꯟꯠꯁꯤꯡ ꯂꯩꯁꯨꯡꯕꯝ ꯒꯧꯔꯀꯤꯁꯣꯔ, doctor P Rajbihari ꯁꯤꯡ, ꯂꯣꯏꯅꯅ ꯃꯍꯃꯗ ꯍꯨꯁꯦꯟ ꯑꯍꯃꯗꯅꯆꯤꯡꯕ ꯃꯤꯑꯣꯏꯁꯤꯡꯅ ꯅꯨꯃꯤꯠ ꯑꯁꯤꯒ ꯃꯔꯤ ꯂꯩꯅꯅ ꯋꯥ ꯉꯥꯡꯈꯤ꯫ ꯂꯝꯗꯝ ꯑꯁꯤꯒꯤ ꯁꯛꯅꯥꯏꯔꯕ ꯑꯉꯥꯡꯒꯤ ꯁꯥꯍꯤꯇ꯭ꯌꯗ ꯈꯨꯠꯃꯥꯕ ꯏꯉꯨꯗꯝ ꯁꯣꯇꯤꯁ ꯆꯟꯗ꯭ꯔ ꯁꯤꯡꯍꯗ MPFꯅ ꯈꯨꯗꯣꯜꯄꯣꯠ ꯄꯤꯗꯨꯅ ꯏꯀꯥꯏ ꯈꯨꯝꯅꯈꯤ꯫ MPF Lakhipur district ꯀꯃꯤꯇꯤꯒꯤ ꯚꯥꯏꯁ ꯄ꯭ꯔꯦꯁꯤꯗꯦꯟꯠ ꯖꯤꯌꯥꯎꯔ ꯔꯍꯃꯥꯟꯅ ꯑꯦꯡꯀꯔ ꯑꯣꯏꯅ ꯄꯥꯡꯊꯣꯛꯈꯤꯕ ꯃꯤꯐꯝꯗ ꯁꯦꯟꯇ꯭ꯔꯦꯜ ꯀꯃꯤꯇꯤꯒꯤ ꯁꯦꯀ꯭ꯔꯦꯇꯔꯤ ꯖꯦꯅꯔꯦꯜ L ꯏꯉꯥꯉꯥꯟꯕꯅ vote of thanks ꯄꯤꯔꯕ ꯃꯇꯨꯡ ꯂꯦꯡꯕꯤꯔꯛꯈꯤꯕꯁꯤꯡꯒꯤ ꯑꯣꯏꯕ ꯆꯥꯛꯂꯦꯟ ꯑꯃꯁꯨ ꯁꯤꯟꯈꯤ ꯍꯥꯏꯔꯤ꯫ আমি প্রথমে আপনাদের সবাইকে অভিনন্দন জ্ঞাপন করি যে আপনারা মণিপুরী সমাজকে হিন্দু এবং মুসলিম দু সম্প্রদায়ের মধ্যে, দুই ধর্মের মধ্যে মণিপুরী ভাষাভাষী লোকরা যারা ꯑꯃꯁꯨꯡ ꯏꯃꯥ ꯏꯄꯥ ꯑꯁꯤ ꯂꯥꯏ ꯍꯥꯏꯕꯁꯤ ꯃꯤꯠꯅ ꯎꯕ ꯐꯪꯗꯦ, ꯏꯃꯥ ꯏꯄꯥꯗꯤ ꯃꯤꯠꯅ ꯎꯕ ꯂꯥꯏꯅꯤ ꯍꯥꯏꯕ ꯋꯥꯈꯜ ꯑꯅꯤꯁꯦ ꯈꯟꯖꯔꯒ ꯑꯉꯥꯡꯒꯤ ꯁꯥꯍꯤꯇ꯭ꯌꯒꯤꯗꯃꯛꯇ ꯂꯨꯄꯥ ꯂꯥꯈ 1 ꯃꯅꯤꯄꯨꯔꯤ ꯁꯥꯍꯤꯇ꯭ꯌ ꯄꯔꯤꯁꯠ ꯑꯁꯥꯝꯗ ꯀꯠꯆꯩ꯫ ꯑꯗ ꯑꯩꯅ ꯀꯠꯆꯕ ꯃꯇꯝ ꯑꯁꯤꯗ ꯆꯍꯤ ꯀꯨꯏꯈ꯭ꯔꯦ, ꯆꯍꯤ 8 ꯁꯨꯈ꯭ꯔꯦ, ꯃꯁꯤꯗ ꯀꯔꯤꯝꯇ ꯆꯦꯛꯃꯨꯛ ꯂꯥꯎꯈꯤꯗꯦ ꯃꯁꯤ ꯃꯔꯝꯗ꯫ ꯍꯧꯖꯤꯛ ꯇꯥꯕꯤꯔꯁꯤ ꯊꯕꯛꯀꯤ ꯄꯥꯎ꯫ ꯒꯨꯔꯨꯀꯨꯜ ꯁ꯭ꯀꯨꯜ ꯀꯥꯕꯨꯒꯣꯟꯖꯀꯤ ꯑꯣꯖꯥꯒꯤ ꯐꯝ ꯈꯔꯒꯤꯗꯃꯛ ꯗꯔꯈꯥꯁ ꯀꯧꯔꯤ꯫ ꯃꯍꯩꯒꯤ ꯊꯥꯛ BA pass ꯑꯃꯁꯨꯡ ꯏꯪꯂꯤꯁ ꯃꯤꯗꯤꯌꯝ ꯁ꯭ꯀꯨꯜꯗ ꯇꯝꯕꯤꯕꯒꯤ ꯑꯦꯛꯁꯄꯤꯔꯤꯌꯦꯟꯁ ꯂꯩꯒꯗꯕꯅꯤ꯫ BA, B.Ed ꯑꯃꯗꯤ ꯆꯍꯤ 5ꯒꯤ ꯇꯤꯆꯤꯡ ꯑꯦꯛꯁꯄꯤꯔꯤꯌꯦꯟꯁ ꯂꯩꯕ ꯀꯦꯟꯗꯤꯗꯦꯠꯁꯤꯡꯗ ꯍꯦꯟꯅ ꯈꯨꯗꯣꯡꯆꯥꯕ ꯄꯤꯒꯅꯤ ꯑꯃꯗꯤ ꯁꯦꯂꯥꯔꯤ ꯂꯨꯄꯥ 10,000ꯗꯒꯤ ꯍꯧꯒꯅꯤ꯫ ꯁ꯭ꯇꯦꯟꯗꯔꯗ ꯐꯣꯔꯝꯗ ꯃꯔꯤ ꯂꯩꯅꯕ ꯁꯔꯇꯤꯐꯤꯀꯦꯠꯀ ꯂꯣꯏꯅꯅ ꯂꯥꯛꯂꯤꯕ ꯃꯦ ꯊꯥꯒꯤ ꯇꯥꯡ 31 ꯐꯥꯎꯕꯒꯤ ꯃꯅꯨꯡꯗ ꯑꯦꯄ꯭ꯂꯤꯀꯦꯁꯟ ꯌꯧꯍꯜꯂꯛꯀꯗꯕꯅꯤ꯫ ꯑꯦꯄ꯭ꯂꯤꯀꯦꯁꯟ ꯄꯤꯁꯤꯟꯐꯝ: To the President, Gurukul School, Barmoni Mamang Leikai, PO Kabuganj, District Cachar, pin code 788121, ꯑꯗꯨꯒ ꯋꯥꯠꯁꯑꯦꯞ ꯅꯝꯕꯔ 9954603018ꯅꯤ꯫ ꯋꯥꯠꯁꯑꯦꯞ ꯅꯝꯕꯔ 9954603018 ꯅꯠꯇ꯭ꯔꯒ 9435073302ꯗ ꯄꯥꯎ ꯐꯥꯎꯅꯕꯤꯌꯨ꯫ ꯀꯥꯇꯤꯒꯣꯔꯥ ꯕꯤꯙꯥꯟ ꯁꯚꯥꯅ ꯀꯣꯟꯕ ꯃꯐꯝꯁꯤꯡꯗ ꯏꯆꯥꯎꯒꯤ ꯐꯤꯕꯝ ꯂꯨꯅ ꯂꯩꯔꯤ꯫ ꯃꯐꯝ ꯑꯁꯤꯗ ꯌꯦꯡꯈꯤ ꯌꯦꯡꯈꯤꯕꯗ ꯏꯁꯤꯡꯒꯤ ꯏꯁꯤꯡ ꯉꯥꯛꯇ ꯑꯣꯏꯅ ꯎꯔꯤ꯫ ꯀꯦꯟꯗ꯭ꯔ ꯑꯁꯤꯒꯤ ꯈꯨꯡꯒꯪ 20ꯔꯣꯝ ꯏꯆꯥꯎ ꯃꯥꯌꯣꯛꯅꯔꯦ ꯍꯥꯏꯔꯤ꯫ ꯅꯤꯡꯊꯧꯀꯥꯕ ꯅꯨꯃꯤꯠꯇ ꯆꯍꯤ 9ꯇ ꯉꯥꯏꯔꯤꯕ ꯑꯉꯥꯡ ꯑꯃ ꯍꯤꯗꯒꯤ ꯏꯆꯦꯜ ꯀꯜꯂꯕ ꯏꯁꯤꯡꯗ ꯇꯥꯁꯤꯟꯈꯤꯕꯗꯒꯤ ꯊꯤꯕ ꯐꯪꯈꯤꯗ꯭ꯔꯦ꯫ SDRFꯀꯤ ꯃꯤꯑꯣꯏꯁꯤꯡꯅ ꯃꯤ ꯀꯟꯕꯒꯤ ꯊꯕꯛ ꯀꯟꯅ ꯆꯠꯊꯔꯤ꯫ ꯊꯧꯗꯣꯛꯐꯝꯗ ꯀꯥꯇꯤꯒꯣꯔꯥꯒꯤ MLA ꯈꯣꯂꯤꯜ ꯎꯗꯤꯟ ꯃꯣꯖꯨꯝꯗꯥꯔ ꯂꯥꯛꯇꯨꯅ ꯌꯦꯡꯁꯤꯟꯈꯤ꯫ আছে এবং ভয়ঙ্কর হইয়া 20টা জিপি আছে। সেই মধ্যে আমাদের দীর্ঘদিন থেকে দাবি ছিল যে আমাদের কাটিগড়া সমষ্টির মধ্যে কয়েকটা স্লুইসগেট আছে, অনেক দিন থেকে স্লুইসগেটটা বন্ধ আছে। সেই স্লুইসগেটর কারণে আজকে জলটা বেশি হয়েছে। ভয়ঙ্কর জল হওয়ার কারণে বিভিন্ন ধরনের এলাকার মানুষের বিভিন্ন লুকসান হয়েছে এবং এখন বর্তমানে কাটিগড়া সমষ্টি 25 থেকে 30 হাজার মানুষ কমসে কম পানির নিচে আছে এবং ঘর বাড়ি, বিভিন্ন ধরনের ঘরের ক্ষতি হয়েছে। ꯆꯍꯤ ꯈꯨꯗꯤꯡꯒꯤ ꯄꯥꯡꯊꯣꯛꯇꯨꯅ ꯂꯥꯛꯄꯒꯨꯝ ꯍꯟꯗꯛꯁꯨ ꯏꯕꯨꯙꯧ ꯄꯥꯈꯪꯕ ꯆꯦꯡ ꯍꯣꯡꯕ ꯊꯧꯔꯝ ꯉꯔꯥꯡ ꯂꯈꯤꯄꯨꯔ ꯈꯨꯅꯧꯗ ꯂꯩꯕ ꯁꯅꯥꯃꯍꯤ ꯂꯥꯏꯁꯪꯗ ꯄꯥꯡꯊꯣꯛꯈ꯭ꯔꯦ꯫ ꯊꯧꯔꯝ ꯑꯁꯤꯒ ꯃꯔꯤ ꯂꯩꯅꯅ ꯃꯤꯡꯈꯩ ꯂꯧꯕꯒꯤ ꯊꯧꯔꯝ ꯑꯃꯁꯨ ꯄꯥꯡꯊꯣꯛꯈꯤ꯫ ꯂꯝꯗꯝ ꯀꯌꯥꯗꯒꯤ ꯃꯤꯑꯣꯏ ꯀꯌꯥꯅ ꯆꯦꯡ ꯍꯣꯡꯕ ꯊꯧꯔꯝ ꯑꯁꯤꯗ ꯁꯔꯨꯛ ꯌꯥꯔꯛꯈꯤ꯫ ꯆꯍꯤ ꯈꯨꯗꯤꯡꯒꯤ ꯄꯥꯡꯊꯣꯛꯄꯒꯨꯝ ꯁꯣꯅꯥꯏ ꯖꯨꯔꯥ ꯈꯨꯜꯗ ꯂꯩꯕ ꯃꯥꯂꯦꯝꯒꯤ ꯑꯄꯨꯟꯕ ꯃꯩꯇꯩ ꯂꯥꯏꯅꯤꯡ ꯂꯨꯞꯀꯤ ꯃꯔꯨ ꯁꯪꯂꯦꯟꯗꯁꯨ ꯏꯕꯨꯙꯧ ꯄꯥꯈꯪꯕ ꯆꯦꯡ ꯍꯣꯡꯕ ꯊꯧꯔꯝ ꯉꯔꯥꯡ ꯄꯥꯡꯊꯣꯛꯈ꯭ꯔꯦ꯫ ꯖꯤꯔꯤꯕꯥꯝ ꯗꯤꯁꯇ꯭ꯔꯤꯛꯀꯤ ꯃꯐꯝ ꯀꯌꯥꯗ ꯏꯁꯤꯡꯒꯤ ꯏꯃꯥꯏ ꯂꯦꯞꯇꯅ ꯍꯦꯟꯒꯠꯂꯛꯂꯤ꯫ ꯖꯤꯔꯤ ꯇꯨꯔꯦꯜꯒꯤ ꯏꯁꯤꯡꯒꯤ ꯏꯃꯥꯏ ꯍꯦꯟꯒꯠꯂꯛꯄꯅ ꯃꯔꯝ ꯑꯣꯏꯔꯒ ꯖꯤꯔꯤꯕꯥꯝꯒꯤ ꯀꯝꯔꯪꯒꯥꯗ ꯂꯩꯕ ꯌꯨꯝ 60 ꯏꯁꯤꯡꯅ ꯊꯨꯝꯖꯤꯟꯈꯤꯕꯒ ꯂꯣꯏꯅꯅ ꯌꯨꯝ ꯃꯉꯥ ꯑꯃꯗꯤ ꯖꯤꯔꯤ ꯇꯨꯔꯦꯜꯗ ꯇꯥꯎꯊꯈ꯭ꯔꯦ ꯍꯥꯏꯔꯤ꯫ ꯀꯥꯝꯔꯪꯒꯥ ꯌꯨꯊ ꯀ꯭ꯂꯕꯇ ꯔꯤꯂꯤꯐ ꯀꯦꯝꯞ ꯍꯥꯡꯗꯨꯅ ꯂꯩꯔꯤ꯫ ꯃꯁꯤꯒꯤ ꯃꯇꯥꯡꯗ ꯀꯥꯝꯔꯪꯒꯥ ꯃꯨꯁꯂꯤꯝ ꯀ꯭ꯂꯕꯀꯤ ꯄ꯭ꯔꯦꯁꯤꯗꯦꯟꯠ ꯑꯕꯗꯨꯜ ꯔꯦꯖꯥꯛꯅ ꯍꯥꯏ, ꯅꯨꯃꯤꯠ ꯈꯔꯅꯤꯒꯤ ꯃꯃꯥꯡꯗꯒꯤ ꯅꯣꯡ ꯂꯦꯞꯇꯅ ꯆꯨꯕ ꯃꯔꯝꯅ ꯏꯁꯤꯡ ꯊꯨꯝꯖꯤꯜꯂꯛꯄꯗꯒꯤ ꯃꯐꯝ ꯈꯔ ꯑꯃꯗꯤ ꯏꯁꯤꯡꯒꯤ ꯏꯄꯣꯝꯅ ꯌꯩꯈꯤꯗꯨꯅ ꯈꯨꯟ ꯃꯇꯦꯛ ꯈꯔ ꯑꯃꯗꯤ ꯑꯁꯥꯝꯂꯣꯝꯗ ꯆꯠꯈ꯭ꯔꯦ ꯍꯥꯏꯅ ꯖꯤꯔꯤ ꯅ꯭ꯌꯨꯁ ꯅꯦꯠꯋꯔꯛꯇꯒꯤ ꯐꯪꯕ ꯄꯥꯎ ꯑꯃꯗ ꯍꯥꯏꯔꯤ꯫ ꯏꯁꯤꯡ ꯏꯆꯥꯎꯅ ꯑꯋꯥꯕ ꯃꯥꯌꯣꯛꯅꯔꯤꯕ ꯌꯨꯝꯒꯤ ꯃꯤꯑꯣꯏꯁꯤꯡꯕꯨ ꯀꯥꯝꯔꯥꯡꯒꯥ ꯌꯨꯊ ꯀ꯭ꯂꯕꯀꯤ ꯊꯧꯃꯤꯁꯤꯡꯅ ꯀ꯭ꯂꯕꯇ ꯔꯤꯂꯤꯐ ꯀꯦꯝꯞ ꯍꯥꯡꯗꯨꯅ ꯉꯥꯛ ꯁꯦꯟꯗꯨꯅ ꯊꯝꯂꯤ ꯍꯥꯏꯅꯁꯨ ꯃꯈꯥ ꯇꯥꯅ ꯐꯣꯡꯗꯣꯔꯛꯈꯤ꯫ ꯃꯨꯁꯂꯤꯝ ꯌꯨꯊ ꯀ꯭ꯂꯕꯀꯤ ꯄ꯭ꯔꯦꯁꯤꯗꯦꯟꯠꯅꯤ꯫ ꯑꯩꯒꯤ ꯃꯤꯡꯁꯦ MD Abdul ꯔꯖꯥꯛꯅꯤ꯫ ꯑꯩꯈꯣꯏ ꯌꯨꯝꯁꯦ ꯍꯟꯗꯛ ꯏꯁꯤꯡ ꯆꯥꯎꯕꯗ ꯌꯨꯝ 60ꯒꯨꯝꯕ ꯊꯨꯝꯃꯤ꯫ ꯌꯨꯝ ꯃꯉꯥ ꯑꯃ ꯄꯨꯔꯥ ꯇꯥꯎꯈ꯭ꯔꯦ꯫ ꯑꯗꯨꯒ ꯑꯁꯤꯒꯤ ꯃꯃꯤꯡꯁꯦ ꯈꯨꯁꯣꯏꯇꯨꯛꯅꯤ꯫ ꯈꯨꯁꯣꯏꯇꯨꯛꯇ ꯌꯨꯝ ꯂꯥꯁꯇ ꯃꯇꯣꯟꯗ ꯑꯃꯈꯛꯇ ꯂꯩꯔꯝꯃꯦ꯫ ꯑꯇꯩꯗꯤ ꯂꯣꯏꯅ ꯂꯩꯔꯥꯏ ꯅꯥꯀꯟ ꯍꯥꯏꯗꯤ ꯀꯤꯟꯊ ꯀꯤꯟꯊꯅ ꯂꯝ ꯂꯩꯔꯛꯇ꯭ꯔꯦ꯫ ꯅꯍꯥꯟ ꯑꯩꯈꯣꯏ ꯌꯦꯡꯕꯗ ꯐꯨꯠ 12ꯒꯤ ꯆꯥꯡꯗ ꯂꯩꯔꯝꯕꯅꯤ꯫ ꯑꯗꯨ ꯉꯔꯥꯡ ꯁꯟꯗꯥꯗ ꯑꯁꯤꯁꯨ ꯄꯨꯔꯥ ꯅꯤꯡꯈꯥꯏꯔꯒ ꯄꯨꯔꯥ ꯀꯩꯅꯣ ꯑꯣꯏꯈ꯭ꯔꯦ, ꯇꯨꯔꯦꯟ ꯑꯣꯟꯈ꯭ꯔꯦ꯫ ꯌꯨꯊ ꯍꯣꯁꯇꯦꯜ ꯈꯨꯃꯟ ꯂꯝꯄꯥꯛ, ꯏꯝꯐꯥꯜꯗ ꯄ꯭ꯔꯣꯒ꯭ꯔꯦꯁꯤꯚ ꯔꯥꯏꯇꯔꯁ ꯑꯦꯁꯣꯁꯤꯌꯦꯁꯟꯅ ꯁꯤꯟꯗꯨꯅ ꯃꯥꯂꯌꯥ ꯃꯣꯏꯔꯥꯡꯊꯦꯝꯅ ꯏꯕ ꯁꯩꯔꯦꯡꯒꯤ ꯂꯥꯏꯔꯤꯛ ꯅꯪꯒꯤ ꯆꯤꯟꯕꯥꯟꯒꯤ ꯃꯆꯨꯅ ꯃꯦꯒꯤ ꯇꯥꯡ 16ꯇ ꯐꯣꯡꯈ꯭ꯔꯦ꯫ ꯊꯧꯔꯝ ꯑꯗꯨꯗ ꯁꯥꯍꯤꯇ꯭ꯌ ꯑꯦꯀꯥꯗꯃꯤ ꯃꯅꯤꯄꯨꯔꯤ ꯑꯦꯗꯚꯥꯏꯖꯔꯤ ꯕꯣꯔꯗꯀꯤ ꯀꯟꯚꯦꯅꯔ ꯅꯣꯡꯃꯥꯏꯊꯦꯝ ꯀꯤꯔꯟ ꯀꯨꯃꯥꯔꯅ ꯆꯤꯐ ꯒꯦꯁ꯭ꯠ, ꯏꯃꯥꯈꯣꯜꯒꯤ ꯐꯥꯎꯟꯗꯔ ꯄ꯭ꯔꯦꯁꯤꯗꯦꯟꯠ ꯗꯥꯛꯇꯔ R.K. ꯄꯨꯔꯅꯆꯟꯗ꯭ꯔ, DM ꯌꯨꯅꯤꯚꯔꯁꯤꯇꯤꯒꯤ ꯐꯦꯀꯜꯇꯤ ꯗꯥꯛꯇꯔ ꯁꯔꯠꯆꯟꯗ꯭ꯔ ꯂꯣꯡꯖꯝꯕ, ꯁꯣꯔꯠ ꯁ꯭ꯇꯣꯔꯤ ꯁꯣꯁꯥꯏꯇꯤ ꯑꯣꯐ ꯏꯟꯗꯤꯌꯥꯒꯤ ꯂꯥꯏꯁꯣꯝ ꯒꯨꯂꯥꯞꯅ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤ꯫ ꯂꯣꯏꯅꯅ ꯑꯦꯁꯣꯁꯤꯌꯦꯁꯟ ꯑꯁꯤꯒꯤ ꯚꯥꯏꯁ ꯄ꯭ꯔꯦꯁꯤꯗꯦꯟꯠ ꯅꯤꯔꯃꯂꯥ ꯔꯥꯖꯀꯨꯃꯥꯔꯤꯅ ꯄ꯭ꯔꯦꯁꯥꯏꯗ ꯇꯧꯈꯤ꯫ ꯂꯥꯏꯔꯤꯛꯀꯤ ꯃꯔꯝꯗ ꯃꯅꯤꯄꯨꯔ ꯌꯨꯅꯤꯚꯔꯁꯤꯇꯤꯒꯤ ꯃꯅꯤꯄꯨꯔꯤ ꯗꯤꯄꯥꯔꯠꯃꯦꯟꯠꯀꯤ ꯑꯦꯁꯣꯁꯤꯌꯦꯠ ꯄ꯭ꯔꯣꯐꯦꯁꯔ ꯗꯥꯛꯇꯔ ꯋꯥꯍꯦꯡꯕꯝ ꯀꯨꯃꯥꯔꯤꯅ ꯇꯥꯛꯄꯤꯈꯤ꯫ ꯃꯅꯤꯄꯨꯔ ꯌꯨꯅꯤꯚꯔꯁꯤꯇꯤꯒꯤ ꯑꯣꯖꯥ ꯗꯥꯛꯇꯔ N ꯁꯅꯥꯇꯣꯝꯕꯅ welcome ꯑꯃꯁꯨꯡ ꯏꯟꯇ꯭ꯔꯣꯗꯛꯇꯔꯤ ꯁ꯭ꯄꯤꯆ ꯄꯤꯈꯤ꯫ ꯄ꯭ꯔꯣꯒ꯭ꯔꯥꯝ ꯑꯗꯨ ꯔꯥꯖꯦꯁ꯭ꯋꯔꯤꯅ ꯀꯝꯄꯦꯌꯔ ꯇꯧꯈꯤ꯫ ꯊꯧꯔꯝꯒꯤ ꯑꯅꯤꯁꯨꯕ ꯁꯔꯨꯛꯇ ꯀꯕꯤ 30ꯔꯣꯝꯅ ꯁꯩꯗꯤꯟꯅꯕ ꯑꯃꯁꯨ ꯆꯣꯡꯊꯥꯝ ꯑꯣꯡꯕꯤ ꯁꯨꯕꯗꯅꯤꯅ ꯁꯩꯗꯤꯟ ꯄꯨꯔꯦꯜ ꯑꯣꯏꯗꯨꯅ ꯄꯥꯡꯊꯣꯛꯈꯤ ꯍꯥꯏꯔꯤ꯫ ꯂꯩꯈ꯭ꯔꯕ ꯑꯩꯈꯣꯏꯒꯤ ꯖꯤꯔꯤꯕꯥꯝ ꯗꯤꯁꯇ꯭ꯔꯤꯛꯇꯒꯤ ꯂꯦꯡꯕꯤꯔꯛꯄ ꯃꯣꯏꯔꯥꯡꯊꯦꯝ ꯃꯥꯂꯌꯥ, ꯃꯌꯥꯝꯅ ꯃꯥꯂꯌꯥ, ꯅꯪꯒꯤ ꯆꯤꯟꯕꯥꯟꯒꯤ ꯃꯆꯨꯅ ꯍꯥꯏꯕ ꯂꯥꯏꯔꯤꯛ ꯑꯁꯤ ꯐꯣꯡꯕ ꯁꯤꯗꯩꯗ ꯇꯁꯦꯡꯅ ꯍꯥꯏꯔꯒꯗꯤ ꯉꯁꯥꯏ ꯁꯩꯔꯦꯡ ꯏꯕ ꯍꯥꯏꯁꯦ ꯊꯃꯣꯏꯗꯒꯤ ꯍꯧꯔꯛꯀꯗꯧꯅꯤ ꯍꯥꯏꯅ, ꯁ꯭ꯄꯣꯟꯇꯦꯅꯤꯌꯁ ꯐ꯭ꯂꯣ ꯍꯥꯏꯕ, ꯍꯥꯔꯠꯇꯒꯤ ꯂꯥꯛꯀꯗꯧꯅꯤ ꯍꯥꯏꯕꯁꯤꯒꯤ ꯃꯇꯨꯡ ꯏꯟꯅ ꯉꯁꯤꯁꯦ ꯍꯥꯔꯠ ꯇꯨ ꯍꯥꯔꯠ, ꯍꯥꯔꯇꯤꯂꯤ ꯀꯥꯏꯕ ꯋꯥꯍꯩꯗꯣ ꯑꯩ ꯁꯤꯖꯤꯟꯅꯖꯩ꯫ ꯗꯥꯛꯇꯔ ꯃꯅꯤꯛ ꯁꯥꯍꯅ ꯇ꯭ꯔꯤꯄꯨꯔꯥꯒꯤ ꯆꯤꯐ ꯃꯤꯅꯤꯁꯇꯔ ꯑꯣꯏꯅ ꯃꯦꯒꯤ ꯇꯥꯡ 15ꯗ ꯋꯥꯁꯛ ꯂꯧꯔꯕ ꯃꯇꯨꯡꯗ ꯉꯔꯥꯡ ꯒꯕꯔꯅꯔ ꯍꯥꯎꯁꯇ ꯃꯤꯅꯤꯁꯇꯔ 11ꯕꯨ ꯒꯕꯔꯅꯔꯅ ꯊꯕꯛ ꯄꯥꯏꯕ ꯑꯃꯗꯤ ꯑꯔꯣꯟꯕ ꯉꯥꯛꯄꯒꯤ ꯋꯥꯁꯛ ꯂꯧꯍꯟꯈ꯭ꯔꯦ꯫ ꯋꯥꯁꯛ ꯂꯧꯕꯒꯤ ꯊꯧꯔꯝꯗ ꯍꯥꯟꯅꯒꯤ ꯃꯟꯇ꯭ꯔꯤ ꯁꯚꯥꯗꯒꯤ ꯃꯦꯕꯔ ꯀꯨꯃꯥꯔ ꯖꯃꯥꯇꯤꯌꯥ ꯅꯠꯇꯅ ꯑꯇꯩ ꯃꯟꯇ꯭ꯔꯤ ꯄꯨꯝꯅꯃꯛ ꯌꯥꯎꯈꯤ꯫ ꯂꯣꯏꯅꯅ ꯑꯅꯧꯕ ꯃꯟꯇ꯭ꯔꯤ ꯑꯅꯤꯈꯛꯁꯨ ꯋꯥꯁꯛ ꯂꯧꯕꯗ ꯌꯥꯎꯈꯤ꯫ ꯑꯅꯧꯕ ꯃꯟꯇ꯭ꯔꯤ ꯑꯅꯤ ꯑꯗꯨꯗꯤ BJPꯒꯤ ꯔꯥꯃꯥꯄꯣꯗꯣ ꯖꯃꯥꯇꯤꯌꯥ ꯑꯃꯁꯨꯡ IPFTꯒꯤ ꯄ꯭ꯔꯦꯝ ꯀꯨꯃꯥꯔ ꯔꯤꯌꯥꯡꯅꯤ꯫ ꯉꯔꯥꯡ ꯋꯥꯁꯛ ꯂꯧꯈꯤꯕ ꯃꯟꯇ꯭ꯔꯤꯁꯤꯡ ꯑꯗꯨꯗꯤ ꯖꯤꯁꯅꯨ ꯗꯦꯕꯕꯔꯃꯥ, BJP, Narendra Chandra Debbarma, IPFT, ꯔꯇꯟꯂꯥꯜ ꯅꯥꯊ, BJP, ꯄ꯭ꯔꯅꯥꯖꯤꯠ ꯁꯤꯡ ꯔꯣꯏ, BJP, Manoj ꯀꯥꯟꯇꯤ ꯗꯦꯕ, BJP, ꯁꯥꯟꯇꯅꯥ ꯆꯛꯃꯥ, BJP, ꯔꯃꯥꯄ꯭ꯔꯁꯥꯗ ꯄꯥꯜ, BJP, ꯚꯒꯋꯥꯟ ꯆꯟꯗ꯭ꯔ ꯗꯥꯁ, BJP, Sushanta Chaudhuri, BJP, ꯔꯃꯥꯄꯣꯗꯣ ꯖꯃꯥꯇꯤꯌꯥ, BJP, Prem Kumar Riyang, IPFT ꯑꯁꯤꯅꯤ꯫ ꯄꯟꯕ ꯌꯥꯕꯗꯤ, ꯔꯥꯖ꯭ꯌ ꯁꯚꯥꯒꯤ MPꯁꯨ ꯑꯣꯏꯔꯤꯕ ꯇ꯭ꯔꯤꯄꯨꯔꯥꯒꯤ ꯆꯤꯐ ꯃꯤꯅꯤꯁꯇꯔ ꯗꯥꯛꯇꯔ ꯃꯅꯤꯛ ꯁꯥꯍꯥ ꯊꯥ 6ꯀꯤ ꯃꯅꯨꯡꯗ ꯑꯦꯁꯦꯝꯕ꯭ꯂꯤ ꯃꯦꯝꯕꯔ ꯑꯣꯏꯕ ꯇꯥꯏ ꯍꯥꯏꯅ ꯑꯒꯔꯇꯂꯥꯗꯒꯤ RK ꯇꯔꯨꯟꯖꯤꯠꯅ ꯄꯥꯎꯗꯝꯂꯛꯂꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯏꯁꯤꯡ ꯏꯆꯥꯎꯒꯤ ꯈꯨꯗꯣꯡꯆꯥꯕ ꯂꯧꯔꯒ ꯄꯣꯠ ꯆꯩꯒꯤ ꯃꯃꯜ ꯍꯦꯟꯅ ꯌꯣꯟꯕ ꯊꯦꯡꯅꯔꯕꯗꯤ ꯑꯀꯟꯕ ꯊꯕꯛ ꯂꯧꯈꯠꯀꯅꯤ ꯍꯥꯏꯅ ꯀꯁꯥꯔꯒꯤ DCꯅ ꯆꯦꯛꯁꯤꯟꯋꯥ ꯐꯣꯡꯗꯣꯛꯈ꯭ꯔꯦ꯫ MPFꯀꯤ ꯑꯍꯥꯟꯕ ꯆꯍꯤ ꯀꯨꯝꯑꯣꯟ ꯃꯤꯐꯝ ꯕꯤꯅꯥꯀꯥꯟꯗꯤꯒꯤ ꯁꯥꯎꯊ ꯕꯣꯔꯥꯛ ꯍꯣꯜꯗ ꯃꯄꯨꯡ ꯐꯥꯅ ꯄꯥꯡꯊꯣꯛꯈ꯭ꯔꯦ꯫ ꯑꯁꯥꯝꯒꯤ ꯇꯣꯉꯥꯟ ꯇꯣꯉꯥꯟꯕ ꯃꯐꯝꯗ ꯏꯕꯨꯙꯧ ꯄꯥꯈꯪꯕ ꯆꯦꯡ ꯍꯣꯡꯕꯒꯤ ꯊꯧꯔꯝ ꯄꯥꯡꯊꯣꯛꯈ꯭ꯔꯦ꯫ ꯖꯤꯔꯤꯕꯥꯝ ꯗꯤꯁꯇ꯭ꯔꯤꯛꯀꯤ ꯃꯐꯝ ꯀꯌꯥꯗ ꯏꯁꯤꯡꯒꯤ ꯏꯃꯥꯏ ꯂꯦꯞꯇꯅ ꯍꯦꯟꯒꯠꯂꯛꯂꯤ꯫ ꯃꯂꯌꯥ ꯃꯣꯏꯔꯥꯡꯊꯦꯝꯅ ꯏꯕ ꯁꯩꯔꯦꯡꯒꯤ ꯂꯥꯏꯔꯤꯛ ꯅꯪꯒꯤ ꯆꯤꯟꯕꯥꯟꯒꯤ ꯃꯆꯨꯅ ꯐꯣꯡꯈ꯭ꯔꯦ꯫ ꯑꯃꯁꯨꯡ ꯗꯥꯛꯇꯔ ꯃꯅꯤꯛ ꯁꯥꯍꯥꯅ ꯇ꯭ꯔꯤꯄꯨꯔꯥꯒꯤ CM ꯑꯣꯏꯅ ꯋꯥꯁꯛ ꯂꯧꯈ꯭ꯔꯕ ꯃꯇꯨꯡ ꯑꯇꯩ ꯃꯟꯇ꯭ꯔꯤ 11 ꯉꯔꯥꯡ ꯋꯥꯁꯛ ꯂꯧꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫